ꯍꯜꯂꯣ꯫ ꯑꯩꯁꯦ ꯑꯌꯨꯛ ꯊꯥꯕꯗꯤ ꯅꯪꯗ꯭ꯔꯦ, ꯌꯨꯝꯒꯤꯁꯨ ꯀꯩꯅꯣ ꯇꯧꯗ ꯌꯥꯗꯕꯅꯤꯅꯀꯣ꯫ ꯑꯗꯣ ꯉꯁꯤꯒꯤ ꯁꯤꯗꯩꯗ ꯅꯪꯉꯦꯗꯅ, ꯉꯁꯤꯗ ꯇꯧꯔꯣ, ꯅꯪꯗ꯭ꯔꯦꯗꯅ ꯍꯌꯦꯡ ꯇꯧꯔꯣ꯫ ꯍꯌꯦꯡ ꯁꯤꯕꯔꯥꯇ꯭ꯔꯤꯁꯤ ꯉꯁꯤ ꯅꯨꯡꯗꯥꯡꯗꯒꯤ ꯍꯧꯕꯅꯦꯕꯀꯣ, ꯑꯥꯎꯠꯁꯥꯏꯠꯀꯤꯗꯤ꯫ ꯑꯗꯨꯕꯨ ꯁꯤꯕꯔꯥꯇ꯭ꯔꯤꯒꯤ, ꯑꯗꯨꯒꯤ ꯑꯗꯥꯒꯤ, ꯚꯦꯂꯦꯟꯇꯥꯏꯟꯒꯤ ꯑꯝꯇ ꯈꯟꯗꯕꯤꯗ, ꯉꯁꯤꯁꯦ ꯀꯩꯗꯧꯏ ꯍꯥꯏꯕ ꯃꯇꯝꯗ, ꯌꯥꯝꯅ ꯃꯌꯥꯝꯁꯤꯡꯁꯦ ꯍꯔꯥꯎꯕ, ꯅꯨꯡꯉꯥꯏꯕ, ꯑꯗꯒꯤ ꯁ꯭ꯄꯦꯁꯤꯐꯤꯛ ꯑꯣꯏꯕ ꯅꯨꯃꯤꯠ ꯑꯃꯗ ꯇꯧꯕ ꯊꯕꯛꯁꯦ ꯑꯩꯈꯣꯏꯅ ꯍꯦꯟꯅ ꯀꯥꯟꯅꯕ ꯐꯪꯉꯦ ꯍꯥꯏꯁꯦ ꯀꯔꯤꯒꯤꯅꯣ ꯍꯥꯏꯕ ꯃꯇꯝꯗ, ꯃꯌꯥꯝ ꯄꯨꯟꯅ ꯇꯧꯔꯛꯄꯅꯤꯅꯀꯣ, ꯃꯥꯒꯤ ꯃꯥꯒꯤ ꯑꯦꯅꯔꯖꯤ ꯈꯨꯗꯤꯡꯃꯛ ꯂꯣꯏꯅꯃꯛ ꯊꯥꯗꯣꯔꯛꯄꯅꯤꯅ ꯍꯥꯏꯇꯥꯔꯦ꯫ ꯌꯨꯅꯤꯚꯔꯁꯁꯤꯗ ꯀꯣꯁꯃꯤꯛ ꯏꯅꯔꯖꯤ ꯈꯨꯗꯤꯡꯃꯛꯀꯤ ꯂꯣꯏꯅꯃꯛ ꯇꯨꯡꯕ ꯑꯣꯏꯕꯅꯤꯅꯀꯣ, ꯄꯣꯖꯤꯇꯤꯚ ꯏꯅꯔꯖꯤ ꯉꯥꯛꯇ ꯑꯣꯏꯔꯤꯉꯩ ꯃꯇꯝ ꯑꯁꯤꯗꯩꯗ ꯀꯔꯤ ꯇꯧꯍꯧꯕ ꯌꯥꯕꯒꯦ ꯍꯥꯏꯕꯗ, ꯉꯁꯤ ꯊꯥꯡꯖꯁꯨ ꯑꯣꯏꯔꯦꯗꯅ, ꯊꯥꯡꯖ ꯅꯨꯃꯤꯠꯁꯤꯗ ꯉꯁꯥꯏꯒꯤ ꯑꯩꯈꯣꯏꯒꯤ ꯔꯤꯂꯦꯁꯟꯁꯤꯞꯇ ꯍꯥꯏꯇꯥꯔꯦ, ꯔꯤꯂꯦꯁꯟꯁꯤꯞꯀꯤ ꯏꯁꯨ ꯂꯩꯕ ꯃꯤꯈꯩꯒꯤꯀꯣ, ꯔꯤꯂꯦꯁꯟꯁꯤꯞꯇ ꯅꯨꯡꯉꯥꯏꯇꯕ ꯂꯩꯕꯈꯩꯗꯣ ꯄꯦꯄꯔ ꯑꯃꯗ ꯐꯖꯅ ꯏꯊꯣꯛꯑꯣ꯫ ꯈꯔ ꯑꯩꯈꯣꯏꯒꯤ ꯄꯥꯈꯠꯄ, ꯑꯗꯒꯤ ꯏꯟꯁꯦꯀ꯭ꯌꯨꯔꯤꯇꯤ ꯑꯣꯏꯕ, ꯑꯗꯒꯤ ꯁꯥꯎꯅꯤꯡꯕꯁꯤꯡꯗꯣ ꯂꯣꯏꯅꯃꯛ ꯄꯦꯄꯔ ꯑꯃꯗ ꯏꯊꯣꯛꯑꯣ꯫ ꯏꯊꯣꯛꯑꯒ ꯂꯤꯁ ꯑꯃ ꯁꯦꯝꯗꯣꯛꯑꯣ꯫ ꯁꯦꯝꯗꯣꯛꯑꯒ ꯑꯃꯨꯕ ꯃꯆꯨꯒꯤ ꯂꯪ ꯊ꯭ꯔꯦꯠ ꯂꯧꯔꯣ ꯁꯨꯃꯥꯏꯅ, ꯑꯗꯨꯒ ꯀꯤꯔ ꯀꯤꯔꯒ ꯀꯔꯤ, ꯃꯥꯒ ꯑꯩꯒ ꯊꯨꯡꯅꯔꯣꯏꯗ꯭ꯔꯥ? ꯃꯥꯅ ꯑꯩꯕꯨ ꯍꯧꯖꯤꯛ ꯈꯪꯅꯔꯤꯁꯦ, ꯃꯥꯅ ꯑꯩꯕꯨ ꯊꯥꯗꯣꯛꯑꯝꯒꯗ꯭ꯔꯥ? ꯑꯩꯉꯣꯟꯗ ꯂꯥꯏꯐꯇ ꯌꯥꯝ ꯍꯪꯉꯤꯗꯅ, ꯑꯗꯨ ꯃꯌꯥꯝꯁꯤꯡꯗꯣ꯫ ꯑꯗꯒꯤ ꯑꯩꯒꯤ ꯂꯥꯏꯐ, ꯑꯩꯒꯤ ꯄꯨꯟꯁꯤ ꯂꯝꯕꯤꯗ ꯑꯩꯒꯤ ꯂꯥꯏꯐ ꯄꯥꯔꯠꯅꯔ ꯌꯧꯔꯛꯇ꯭ꯔꯤꯁꯦ ꯀꯔꯤꯒꯤꯅꯣ? ꯑꯦꯛꯖꯥꯝꯄꯜ ꯑꯣꯏꯅ, ꯑꯩꯒꯤ ꯈꯪꯅꯕ ꯑꯃꯠꯇ ꯂꯩꯇꯦ꯫ ꯑꯩꯒꯤ ꯈꯪꯅꯔꯨꯕ ꯈꯨꯗꯤꯡꯃꯛꯁꯦ ꯐꯠꯇꯕ, ꯆꯤꯇꯔꯒꯨꯝꯕ ꯃꯌꯥꯝ ꯑꯃ ꯊꯦꯡꯅꯔꯤꯕ ꯈꯣꯠꯂꯤꯕ, ꯑꯌꯥꯝꯕꯅ ꯑꯩꯉꯣꯟꯗ ꯀꯥꯟꯅꯗꯕ, ꯑꯩꯒꯤ ꯄꯨꯟꯁꯤꯒꯤ ꯑꯣꯏꯕ ꯆꯠꯃꯤꯟꯅꯕ ꯌꯥꯔꯣꯏꯗꯕ ꯃꯤ ꯉꯥꯛꯇ ꯑꯩꯒꯤ ꯏꯐꯝꯗ ꯆꯪꯉꯤꯁꯦ ꯀꯔꯤꯒꯤꯅꯣ ꯂꯩꯗꯅ, ꯁꯤꯒꯨꯝꯕ ꯃꯌꯥꯝꯁꯤꯡꯁꯦ ꯂꯣꯏꯅꯃꯛ ꯄꯦꯄꯔ ꯑꯃꯗ ꯏꯊꯣꯛꯑꯣ꯫ ꯑꯗꯨꯒ ꯏꯊꯣꯏꯗꯨꯒꯤ ꯃꯇꯨꯡ ꯏꯟꯅ ꯍꯥꯏꯇꯥꯔꯦ, ꯑꯩꯉꯣꯟꯗꯒꯤ ꯗꯤꯀ꯭ꯂꯇꯔ ꯀꯣ, ꯑꯩꯉꯣꯟꯗꯒꯤ ꯐꯠꯇꯕ ꯂꯧꯊꯣꯛꯄꯁꯦ ꯁꯨꯃꯥꯏꯅ ꯕ꯭ꯂꯦꯛ ꯃꯆꯨ ꯑꯃꯗ ꯂꯣꯏꯅꯃꯛ ꯅꯪꯒꯤ ꯍꯦꯠ, ꯅꯪꯉꯣꯟꯗ ꯂꯩꯔꯤꯕ ꯐꯤꯌꯔꯅꯦꯁ, ꯑꯀꯤꯕꯁꯤꯡ, ꯑꯗꯒꯤ ꯅꯨꯡꯉꯥꯏꯇꯕ ꯐꯥꯎꯔꯤꯕ ꯈꯨꯗꯤꯡꯃꯛꯁꯦ ꯁꯨꯃꯥꯏꯅ ꯀꯩꯅꯣ ꯑꯣꯏꯅ ꯅꯣꯠ ꯃꯦꯖꯤꯛꯅꯤꯀꯣ, ꯅꯣꯠ ꯃꯦꯀꯤꯡ ꯑꯃ ꯁꯨꯃꯥꯏꯅ ꯁꯦꯝꯕꯤꯔꯣꯕꯀꯣ꯫ ꯑꯗꯨꯗꯨꯒ ꯁꯤꯁꯦ ꯇꯥꯁꯜꯂꯅꯤ, ꯇꯥꯁꯜꯂꯒ ꯀꯄꯨꯔꯗꯣ, ꯀꯦꯝꯄꯁꯁꯦ, ꯀꯄꯨꯔ ꯑꯅꯤ ꯑꯃꯅꯦ, ꯑꯗꯨꯒ ꯂꯣꯡ ꯍꯥꯏꯇꯥꯔꯦ, ꯂꯣꯡ ꯀꯩꯅꯣꯁꯦ, ꯑꯩꯈꯣꯏꯒꯤ ꯃꯇꯣꯟ ꯇꯦꯛꯇꯕ ꯂꯣꯡ ꯂꯩꯗꯅ, ꯑꯅꯤ ꯑꯃꯅꯦ ꯇꯧꯔꯒ ꯀꯩꯅꯣ ꯑꯃꯗ, ꯄꯥꯝꯕꯤ ꯑꯃꯗ ꯇꯧꯔꯒ ꯃꯩ ꯊꯥꯗꯣꯛꯄꯤꯈ꯭ꯔꯣꯕ꯫ ꯐꯖꯅ ꯁꯨꯃꯥꯏꯅ ꯇꯧꯔꯒ ꯀꯄꯨꯔꯅꯦ, ꯂꯣꯡ ꯑꯅꯤ ꯑꯃꯅꯦ, ꯑꯗꯣ ꯉꯁꯥꯏ ꯑꯩꯉꯣꯟꯗ ꯂꯩꯔꯝꯕ ꯅꯨꯡꯉꯥꯏꯇꯕꯁꯤꯡꯗꯣ ꯂꯣꯏꯅꯃꯛ ꯍꯥꯞꯆꯤꯜꯂꯒ ꯃꯩ ꯊꯥꯗꯣꯛꯄꯤꯈ꯭ꯔꯣ꯫ ꯑꯗꯨꯒꯤ ꯃꯇꯨꯡꯗ ꯑꯃꯨꯛ ꯉꯁꯤ ꯔꯦꯗ ꯃꯆꯨꯒꯤ ꯊ꯭ꯔꯦꯗ ꯀꯣ, ꯋꯨꯂꯟ ꯊ꯭ꯔꯦꯗ ꯌꯥꯏ, ꯑꯗꯨꯒ ꯁꯤꯜꯛꯀꯤ ꯊ꯭ꯔꯦꯗ ꯌꯥꯏ ꯀꯣ, ꯋꯨꯂꯟ ꯊ꯭ꯔꯦꯗ ꯌꯥꯏ, ꯁꯤꯜꯛꯀꯤ ꯊ꯭ꯔꯦꯗ ꯌꯥꯏ, ꯑꯗꯨꯒ ꯀꯇꯟ ꯊ꯭ꯔꯦꯗ ꯌꯥꯏꯀꯣ꯫ ꯔꯤꯆꯨꯋꯦꯜ ꯇꯧꯕ ꯃꯇꯝꯗ ꯑꯌꯥꯝꯕꯅ ꯅꯦꯆꯔꯦꯜ ꯐꯥꯏꯕꯔꯁꯤꯡꯁꯤ ꯑꯣꯏꯅ ꯁꯤꯖꯤꯟꯅꯕꯤꯌꯣꯕ꯫ ꯂꯩꯔꯦ꯫ ꯑꯗꯨꯒ ꯁꯤꯗꯩꯗ ꯅꯪꯅ ꯄꯥꯝꯖꯔꯤꯕ ꯏꯟꯇꯦꯟꯁꯟ ꯍꯥꯏꯇꯥꯔꯦ, ꯑꯩ ꯂꯥꯏꯐ ꯄꯥꯔꯠꯅꯔ ꯑꯩꯒꯤ ꯅꯥꯛꯇ ꯌꯧꯍꯟꯕꯤꯔꯛꯑꯣ, ꯅꯠꯇ꯭ꯔꯒ ꯂꯥꯛꯏꯕꯁꯦ ꯑꯩꯒꯤ ꯏꯐꯝꯗ ꯊꯨꯅ ꯌꯥꯡꯅ ꯌꯧꯍꯟꯕꯤꯔꯛꯄꯒꯤꯗꯃꯛꯇ ꯊꯥꯒꯠꯆꯔꯤ ꯍꯥꯏꯗꯅ, thank you. ꯀꯅꯥꯒꯤ ꯃꯐꯝꯗ, ꯑꯦꯅꯤ ꯄꯣꯖꯤꯇꯤꯞ ꯏꯅꯔꯖꯤ ꯏꯟꯚꯣꯜꯕ ꯇꯧꯕꯅꯦꯕ ꯁꯤꯗꯤꯀꯣ, ꯑꯇꯩ ꯑꯇꯩ ꯑꯃ ꯑꯃꯒꯤ ꯅꯠꯇꯕꯤꯗꯀꯣ꯫ ꯑꯗꯨ ꯅꯠꯇꯕꯤꯗ ꯀꯅꯥꯒꯨꯝꯕ ꯗꯤꯇꯤ ꯑꯃ ꯍꯥꯏꯇꯥꯔꯦ, ꯃꯩꯇꯩꯒꯤꯗ ꯍꯥꯏꯔꯁꯨ ꯂꯩꯔꯤꯗꯅ ꯂꯥꯏꯔꯦꯝꯕꯤꯁꯤꯡ ꯀꯣ, ꯅꯨꯡꯁꯤ ꯅꯨꯡꯉꯣꯟꯒꯤ ꯑꯣꯏꯕ, ꯑꯗꯒꯤ ꯂꯩꯅꯥꯎ ꯇꯥꯕꯤ, ꯑꯗꯨ ꯑꯗꯥ ꯃꯌꯥꯝ ꯂꯩꯔꯤꯗꯅ, ꯑꯗꯒꯤ ꯌꯨꯅꯤꯚꯔꯁꯦꯜ ꯃꯌꯥꯝꯅ ꯈꯪꯅꯕ ꯍꯥꯏꯔꯒꯅ ꯑꯦꯐ꯭ꯔꯣꯗꯥꯏꯇꯤ, ꯃꯈꯣꯏꯁꯤꯡꯁꯦ ꯏꯟꯚꯣꯜꯕ ꯇꯧꯒꯦ ꯍꯥꯏꯔꯒꯅ ꯃꯥꯕꯨ ꯅꯤꯡꯁꯤꯡꯕꯤꯔꯣ꯫ ꯑꯗꯨꯒ ꯀꯔꯤ, ꯑꯩꯒꯤ ꯄꯨꯟꯁꯤꯗ ꯑꯅꯧꯕ ꯄꯨꯟꯁꯤꯒꯤ ꯈꯣꯡꯆꯠ ꯑꯃ ꯔꯤꯂꯦꯁꯟꯁꯤꯞꯇ ꯐꯪꯍꯟꯕꯤꯕꯒꯤꯗꯃꯛꯇ ꯊꯥꯒꯠꯆꯔꯤ꯫ ꯑꯩꯒꯤ ꯄꯥꯔꯠꯅꯔꯒ ꯑꯩꯒ ꯌꯥꯝ ꯍꯔꯥꯎꯅ ꯇꯌꯥꯝꯅ ꯅꯨꯡꯉꯥꯏꯅ ꯂꯩꯕ ꯐꯪꯍꯟꯕꯤꯕꯒꯤꯗꯃꯛꯇ ꯊꯥꯒꯠꯆꯔꯤ꯫ ꯁꯨꯃꯥꯏꯅ ꯁꯦꯝꯃꯣꯕ, ꯏꯟꯇꯦꯟꯁꯟꯗꯣ, ꯐꯨꯜ ꯏꯟꯇꯦꯟꯁꯟ ꯄꯤꯔꯒꯀꯣ꯫ ꯑꯗꯨꯒ ꯔꯣꯁ ꯍꯥꯏꯇꯥꯔꯦ, ꯑꯩꯒꯤꯗꯤ ꯑꯇꯦꯛꯄꯁꯦ ꯐꯪꯗ꯭ꯔꯦꯕꯀꯣ, ꯔꯣꯁꯁꯦ꯫ ꯐꯪꯉꯒꯗꯤ ꯔꯣꯁ ꯑꯇꯦꯛꯄꯗꯣ ꯑꯗꯨꯗ ꯇꯧꯔꯣ꯫ ꯑꯗꯨꯒ ꯃꯥꯒꯤ ꯀꯩꯅꯣꯁꯦ, ꯃꯈꯣꯛꯁꯦ ꯇꯠꯍꯟꯕꯤꯗꯕ꯫ ꯁꯤꯗꯩꯗ ꯐꯖꯅ ꯅꯪꯒꯤ ꯏꯟꯇꯦꯟꯁꯟ ꯈꯨꯗꯤꯡꯃꯛꯁꯦ ꯍꯥꯏꯔꯒ ꯁꯨꯃꯥꯏꯅ ꯌꯦꯠꯄꯤꯔꯣ, ꯀꯤꯔꯣ꯫ ꯑꯗꯨꯒ ꯀꯔꯤ, ꯂꯥꯏꯔꯦꯝꯕꯤ ꯀꯅꯥ ꯀꯅꯥ ꯃꯌꯥꯝ ꯑꯃ ꯂꯩꯌꯦꯕꯀꯣ, ꯑꯩꯈꯣꯏ ꯃꯥꯗꯔ ꯑꯥꯏꯁꯤꯁꯄꯨ ꯍꯥꯏꯔꯣ, ꯑꯗꯒꯤ ꯑꯦꯐ꯭ꯔꯣꯗꯥꯏꯇꯤꯕꯨ ꯍꯥꯏꯔꯣ, ꯂꯩꯗꯅ, ꯑꯗꯒꯤ ꯁꯤꯇ꯭ꯔꯤꯕꯨ ꯍꯥꯏꯔꯣ, ꯃꯈꯣꯏ ꯈꯨꯗꯤꯡꯃꯛꯁꯦ ꯑꯃ ꯍꯦꯛꯇ ꯑꯩꯈꯣꯏꯅ ꯏꯁꯣꯔ ꯅꯤꯡꯖꯕꯗꯣ ꯑꯗꯨꯒꯤ ꯃꯐꯝꯗ ꯀꯠꯂꯝꯃꯣꯕ꯫ ꯀ꯭ꯔꯣꯁ ꯔꯣꯗ ꯍꯥꯏꯇꯥꯔꯦ, ꯂꯝꯂꯣꯡ ꯃꯔꯤ ꯐꯥꯡꯕ, ꯑꯍꯨꯝ ꯐꯥꯡꯕ ꯂꯩꯔꯤꯗꯅ, ꯑꯗꯨꯒꯤ ꯃꯐꯝꯗ ꯑꯩꯒꯤ ꯔꯤꯂꯦꯁꯟꯁꯤꯞꯀꯤ ꯃꯔꯤꯁꯦ ꯐꯍꯟꯕꯤꯕꯒꯤꯗꯃꯛꯇ, ꯑꯗꯒꯤ ꯑꯩꯒꯤ ꯂꯥꯏꯐ ꯄꯥꯔꯠꯅꯔꯁꯦ ꯑꯩꯒꯤ ꯄꯨꯟꯁꯤꯒꯤ ꯂꯝꯕꯤꯗ ꯂꯥꯛꯍꯟꯕꯤꯕꯒꯤꯗꯃꯛꯇ, ꯊꯦꯡꯅꯍꯟꯕꯒꯤꯗꯃꯛꯇ ꯊꯥꯒꯠꯆꯔꯤ ꯍꯥꯏꯗꯅ ꯀꯣ, ꯊꯨꯅ ꯌꯥꯡꯅ ꯂꯥꯛꯍꯟꯕꯤꯌꯨ ꯍꯥꯏꯔꯒꯁꯨ ꯁꯨꯃꯥꯏꯅ ꯇꯧꯔꯒ ꯀꯠꯂꯝꯃꯣ ꯀ꯭ꯔꯣꯁ ꯔꯣꯗꯇ꯫ ꯌꯥꯔꯅꯤꯀꯣ꯫ Thank you.